ꯁꯤꯡꯖꯨ ꯂꯩꯔꯦ꯫ ꯁꯤꯡꯖꯨ ꯁꯤꯗ ꯂꯩꯔꯦ꯫ ꯄꯥꯛꯅꯝ ꯂꯩꯔꯦ꯫ ꯄꯥꯛꯅꯝ ꯂꯩꯔꯦ꯫ ꯁꯤꯗ ꯕꯣꯔꯥ ꯂꯩꯔꯦ꯫ ꯕꯣꯔꯥ ꯂꯩꯔꯦ꯫ ꯋꯥꯔꯤ ꯍꯥꯏꯅꯈꯤꯕꯗꯣ, ꯌꯥꯅꯈꯤꯕ ꯃꯇꯨꯡ ꯏꯟꯅ꯫ ꯀꯌꯥ ꯄꯤꯌꯨ ꯍꯥꯏꯅꯣ? ꯆꯥꯛ ꯃꯇꯞ ꯈꯥ ꯊꯝꯃꯕꯅꯦ, ꯁꯤ ꯇꯧꯔꯒ꯫ ꯔꯣꯁꯁꯦ ꯂꯩꯕ꯭ꯔꯥ ꯂꯩꯇꯕ꯭ꯔꯥꯁꯦ ꯑꯗꯨꯝ꯫ ꯃꯅꯝ ꯑꯃ ꯂꯩꯌꯦꯕ꯫ ꯊꯣꯡꯕ ꯉꯥ, ꯑꯗꯒꯤ ꯃꯣꯗꯨꯔꯖꯥꯟ꯫ ꯅꯦꯛꯁ ꯇꯥꯏꯝꯗ ꯑꯦꯅꯤ ꯇꯥꯏꯝ ꯃꯣꯗꯨꯔꯖꯥꯟ ꯍꯥꯞꯄꯛꯑꯕꯀꯣ, ꯃꯌꯥꯝ ꯁꯣꯏꯗꯅꯃꯛ꯫ ꯉꯁꯤꯒꯤ ꯁ꯭ꯄꯦꯁꯦꯜꯅꯦ, ꯇꯨꯗꯦ ꯁ꯭ꯄꯦꯁꯦꯜ ꯊꯔꯣꯏ ꯊꯣꯡꯕ, ꯊꯔꯣꯏ ꯀꯥꯡꯍꯧ, ꯁꯔꯦꯡ ꯊꯣꯡꯕ, ꯄꯥꯛꯅꯝ, ꯎꯇꯤ ꯑꯁꯪꯕ, ꯆꯒꯦꯝ ꯄꯣꯝꯕ, ꯃꯣꯗꯨꯔꯖꯥꯟ ꯁꯤ ꯂꯩꯔꯦ꯫ ꯑꯗꯩ ꯉꯁꯤ ꯐꯖ ꯆꯤꯜ ꯂꯩꯔꯝꯃꯦ꯫ ꯁ꯭ꯄꯦꯁꯦꯜ ꯗꯦꯅꯦꯁꯨ ꯍꯥꯏ, ꯑꯗꯨꯅ ꯃꯤ ꯃꯌꯥꯝꯁꯦ ꯄꯤꯛ ꯊꯜ ꯂꯩꯔꯝꯃꯦ, ꯂꯣꯏꯔꯦ ꯁꯤꯗꯤ꯫ ꯔꯥꯍꯨꯜ ꯑꯅꯩꯕ, ꯈꯨꯠꯆꯤꯟ ꯇꯧꯗ꯭ꯔꯣ? ꯂꯥꯝꯁꯤꯜꯂꯝꯃꯦ ꯍꯧꯖꯤꯛ, ꯑꯗꯣ ꯂꯥꯛꯇꯤ ꯂꯥꯛꯑꯦ ꯆꯥꯛꯁꯦꯀꯣ, ꯑꯩ ꯎꯠꯂꯛꯀꯦ ꯌꯦꯡꯉꯨꯀꯣ꯫ ꯆꯥꯛꯁꯦ ꯁꯤꯝꯄꯜ ꯑꯣꯏꯅ ꯇꯧꯕꯅꯦ, ꯎꯇꯤ ꯑꯁꯪꯕ, ꯊꯔꯣꯏ ꯑꯉꯧꯕ, ꯑꯗꯒꯤ ꯑꯩꯈꯣꯏꯒꯤ ꯀꯣꯕꯤ ꯍꯥꯏ, ꯇꯦꯕꯤ ꯍꯥꯏꯕꯗꯣ, ꯑꯗꯨꯒꯤ ꯁꯤꯡꯖꯨ, ꯑꯍꯥꯕꯤ, ꯑꯗꯒꯤ ꯁꯤ ꯉꯥ ꯇꯣꯏꯅ ꯊꯣꯡꯕ ꯑꯃꯒ ꯃꯊꯛꯇ ꯀꯩꯅꯣ ꯇꯣꯡꯉꯦ, ꯀꯔꯤꯕ, ꯑꯉꯥꯟꯕ ꯑꯃꯒ ꯆꯥꯛꯅꯦ꯫ ꯁꯤꯅꯦꯕ ꯀꯣꯝꯕꯣ ꯀꯩꯅꯣꯁꯦꯀꯣ, ꯊꯥꯂꯤꯁꯤꯗꯤ꯫ ꯑꯗꯩ ꯀꯣꯝꯕꯣꯗꯨ ꯂꯥꯛꯀꯗꯧ ꯋꯥꯠꯂꯦ, ꯑꯗꯨ ꯂꯥꯛꯑꯒ ꯑꯞꯗꯦꯠ ꯑꯃꯨꯛ ꯇꯧꯔꯒꯦꯀꯣ ꯃꯌꯥꯝ꯫ ꯉꯥꯏꯍꯥꯛ ꯉꯥꯏꯃꯤꯟꯅ ꯊꯥꯂꯤꯒꯤꯗꯣ ꯍꯥꯏꯐꯦꯠ ꯑꯦꯛꯁꯄ꯭ꯂꯦꯟ ꯇꯧꯈ꯭ꯔꯦꯅꯀꯣ꯫ ꯑꯗꯨꯒꯤ ꯃꯇꯨꯡꯗ ꯍꯧꯖꯤꯛ ꯀꯣꯝꯕꯣ ꯑꯃ ꯍꯥꯏꯔꯤꯁꯦ ꯁꯤꯒꯤꯁꯤꯅꯦꯕ, ꯑꯩꯈꯣꯏ ꯉꯁꯥꯏꯗꯒꯤ ꯀꯣꯝꯕꯣ ꯀꯣꯝꯕꯣ ꯍꯥꯏꯁꯦ꯫ ꯑꯣꯖꯥ, ꯁꯤꯒꯤ ꯃꯊꯦꯜꯁꯦ ꯀꯩ ꯍꯥꯏꯇꯥꯔꯦ, ꯑꯗꯨꯝ ꯀꯩꯅꯣꯗꯣ ꯑꯗꯨꯝ ꯍꯞꯇꯥ ꯈꯨꯗꯤꯡꯒꯤ ꯐꯪꯒꯗ꯭ꯔꯥ, ꯅꯠꯇ꯭ꯔꯒ ꯋꯤꯀꯦꯟꯒꯨꯝꯕꯗ ꯁ꯭ꯄꯦꯁꯦꯜ ꯑꯣꯏꯅ ꯂꯩꯗꯣꯏꯔꯥ ꯁꯦ? ꯑꯩ ꯋꯤꯀꯦꯟꯒꯨꯝꯕꯗ ꯍꯥꯏꯗꯤ ꯍꯥꯞꯄ ꯍꯧꯕꯅꯦ꯫ ꯑꯣꯀꯦ꯫ ꯑꯗꯨꯕꯨ ꯍꯥꯏꯗꯤ ꯁꯨꯝ ꯑꯩ ꯀꯁꯇꯃꯔ ꯃꯌꯥꯝꯒꯤ ꯐꯤꯗꯕꯦꯛ ꯂꯧꯈꯤꯅꯤ꯫ ꯑꯣꯀꯦ꯫ ꯀꯃꯥꯏꯅ ꯇꯧꯒꯦꯅ? ꯃꯌꯥꯝꯅ ꯄꯥꯝꯃꯦ ꯍꯥꯏꯔꯒꯗꯤ ꯑꯗꯨꯝ ꯍꯥꯞꯄꯛꯀꯅꯤ꯫ ꯑꯣꯀꯦ꯫ ꯑꯥꯏꯗꯔ ꯄꯥꯝꯗꯦ ꯍꯥꯏꯔꯒꯗꯤ ꯑꯣꯀꯦ꯫ ꯑꯗꯨꯝ ꯑꯩ ꯀꯦꯟꯁꯦꯜ ꯇꯧꯅꯤ꯫ ꯑꯗꯨꯕꯨ ꯑꯗꯣ ꯑꯞꯗꯦꯠꯇꯤ ꯑꯗꯨꯝ ꯇꯧꯕꯤꯔꯛꯀꯗꯧꯕ ꯅꯠꯇ꯭ꯔꯥ? ꯇꯧꯔꯛꯀꯅꯤ ꯑꯗꯨꯝ꯫ ꯑꯩ ꯑꯞꯗꯦꯠꯇꯤ ꯑꯗꯨꯝ ꯑꯩꯒꯤ ꯏꯟꯁꯇꯥꯗ ꯐꯣꯂꯣ ꯇꯧꯕꯤꯌꯨ꯫ ꯑꯩ ꯅꯨꯡꯇꯤꯒꯤ ꯑꯞꯗꯦꯠ ꯇꯧꯏ꯫ ꯑꯩꯒꯤ ꯄꯥꯔꯁꯣꯅꯦꯜ ꯅꯝꯕꯔꯗ, ꯑꯩꯒꯤ ꯁ꯭ꯇꯦꯇꯁꯇ, ꯍꯣꯏ꯫ ꯆꯥꯛꯈꯨꯝꯒꯤ ꯑꯞꯗꯦꯠ ꯐꯦꯁꯕꯨꯛꯇꯁꯨ ꯅꯠꯇ꯭ꯔꯣ? ꯐꯦꯁꯕꯨꯛꯇꯁꯨ ꯇꯧꯔꯛꯀꯅꯤ꯫ ꯑꯣꯀꯦ꯫ ꯑꯗꯣ ꯁꯤꯁꯦ, ꯁꯤꯅ ꯑꯩꯈꯣꯏꯒꯤ ꯃꯩꯇꯩꯒꯤ ꯊꯔꯣꯏ ꯑꯩꯈꯣꯏ ꯐꯨꯠꯂꯒ ꯃꯅꯨꯡ ꯂꯧꯊꯣꯛꯑꯒ ꯑꯣꯀꯦ꯫ ꯉꯧꯕꯤꯗꯣ, ꯐ꯭ꯔꯥꯏ꯫ ꯌꯨꯝꯗꯒꯤꯅꯤꯀꯣ ꯁꯤꯁꯨ? ꯌꯨꯝꯗꯒꯤꯅꯤ꯫ ꯑꯗꯨꯒ ꯁꯤꯅ ꯑꯩꯈꯣꯏꯒꯤ ꯃꯣꯗꯨꯔꯖꯥꯟ꯫ ꯃꯣꯗꯨꯔꯖꯥꯟ꯫ ꯑꯗꯒꯤ ꯁꯤꯅ ꯁꯤꯡꯖꯨ ꯂꯩꯔꯦ꯫ ꯁꯤꯡꯖꯨ ꯁꯤꯗ ꯂꯩꯔꯦ꯫ ꯄꯥꯛꯅꯝ ꯂꯩꯔꯦ꯫ ꯄꯥꯛꯅꯝ ꯂꯩꯔꯦ꯫ ꯁꯤꯅ ꯕꯣꯔꯥ ꯂꯩꯔꯦ꯫ ꯕꯣꯔꯥ ꯂꯩꯔꯦ꯫ ꯑꯗꯣ ꯈ꯭ꯋꯥꯏꯗꯒꯤ ꯐꯖꯔꯤꯁꯦ ꯁꯤꯒꯤꯁꯦ ꯑꯣꯖꯥ, ꯍꯟꯗꯛꯀꯤ ꯑꯩꯈꯣꯏ ꯑꯩꯒꯥ ꯑꯃ ꯂꯥꯛꯄꯁꯦ, ꯃꯁꯤꯗꯒꯤ ꯃꯥꯅꯦ, ꯃꯥꯅꯦ꯫ ꯇꯦꯁꯁꯤꯃ ꯄꯨꯔꯥ ꯍꯦꯟꯒꯠꯄꯗꯧꯅ ꯇꯧꯔꯦꯕ ꯍꯦꯟꯒꯠꯂꯦ, ꯍꯟꯗꯛꯁꯦ꯫ ꯑꯗꯨꯒ ꯑꯥꯏꯇꯦꯝ, ꯍꯥꯏꯗꯤ ꯑꯩꯅ ꯁꯤ ꯇꯧꯁꯤꯔꯥ ꯍꯥꯏꯕꯗ ꯃꯥꯅ ꯌꯥꯏ꯫ ꯌꯥꯏ ꯍꯥꯏꯔꯒ ꯑꯗꯨꯝ ꯑꯩꯈꯣꯏꯗꯤ ꯈꯟꯅꯔ ꯈꯟꯅꯔꯒ ꯑꯩꯈꯣꯏ ꯁ꯭ꯋꯥꯏꯗ ꯁꯨꯝ ꯑꯩꯅ ꯑꯌꯥꯝꯕ ꯇꯧꯖꯔꯤꯁꯤꯅ ꯑꯩꯈꯣꯏ ꯗꯦꯜꯂꯤꯗ ꯌꯥꯝꯅ ꯑꯣꯊꯦꯟꯇꯤꯛ ꯑꯣꯏꯍꯟꯅꯤꯡꯕ ꯍꯥꯏꯇꯥꯔꯦꯅꯦ꯫ ꯃꯥꯅꯦ, ꯃꯥꯅꯦ꯫ ꯃꯅꯤꯄꯨꯔ ꯀꯨꯏꯖꯤꯟꯗ, ꯃꯅꯤꯄꯨꯔ ꯀꯨꯏꯖꯤꯟ ꯍꯥꯏꯔꯒꯁꯨ ꯁꯝꯅ ꯑꯗꯒꯤ ꯄꯪꯇꯧ ꯁꯝꯅ ꯅꯠꯇꯕ, ꯌꯥꯝꯅ ꯑꯣꯊꯦꯟꯇꯤꯛ ꯑꯣꯏꯅ ꯐꯪꯍꯟꯅꯤꯡꯕ꯫ ꯑꯗꯨꯅ ꯑꯩ ꯇꯁꯦꯡꯅ ꯑꯩꯒꯥꯒꯤ ꯃꯇꯦꯡꯗꯒꯤ ꯍꯥꯏꯇꯥꯔꯦ, ꯑꯩꯒꯥꯅ ꯊꯋꯥꯏ ꯌꯥꯎꯕꯤꯕꯒꯤ ꯑꯩꯅ ꯁꯤ ꯇꯧꯁꯤ, ꯁꯤ ꯇꯧꯁꯤ ꯍꯥꯏꯕꯗ ꯃꯥꯅ ꯌꯥꯝꯅ ꯃꯥꯅꯦ꯫ ꯑꯩꯈꯣꯏꯅꯤ ꯇꯥꯟꯅꯔꯒ ꯇꯧꯕꯅꯤ꯫ ꯑꯗꯨꯅ ꯃꯣꯗꯨꯔꯖꯥꯟꯁꯤ ꯉꯁꯤ ꯑꯍꯥꯟꯕ ꯇ꯭ꯔꯥꯏ ꯇꯧꯕꯅꯤ꯫ ꯑꯩ ꯀꯁꯇꯃꯔꯗꯤ ꯐꯤꯗꯕꯦꯛ ꯂꯧꯈꯤꯅꯤ꯫ ꯃꯥꯅꯦ, ꯃꯥꯅꯦ꯫ ꯍꯥꯏꯗꯤ ꯍꯥꯎꯇ꯭ꯔꯒꯗꯤ ꯃꯥꯅꯦ, ꯃꯥꯅꯦ꯫ ꯀꯩꯗꯧꯔꯅꯤ? ꯃꯤꯁꯨ ꯀꯁꯇꯃꯔꯁꯤ ꯄꯦꯃꯦꯟ ꯄꯩꯁꯥ ꯄꯤꯔꯒ ꯆꯥꯔꯤꯕꯅꯤꯅ ꯍꯥꯎꯇ꯭ꯔꯒꯗꯤ ꯍꯥꯞꯄꯣꯏ꯫ ꯃꯥꯅꯦ, ꯑꯗꯨꯕꯨꯗꯤ ꯑꯣꯖꯥ, ꯍꯟꯗꯛ ꯑꯩꯅ ꯑꯞꯗꯦꯠ ꯇꯧꯔꯨꯕꯗꯤ ꯉꯥꯁꯤꯃꯗꯤ ꯄꯨꯔꯥ ꯇꯣꯞ ꯀ꯭ꯂꯥꯁ ꯆꯠꯈ꯭ꯔꯦ꯫ ꯉꯥꯁꯤꯃꯗꯤ ꯕꯤꯠ ꯁꯨꯡꯇꯧ ꯇꯧ ꯉꯝꯗ꯭ꯔꯦ꯫ ꯆꯥꯗ꯭ꯔꯤꯉꯩꯗ ꯃꯆꯨꯗꯣ꯫ ꯍꯣꯏ꯫ ꯑꯗꯣ ꯍꯥꯏꯐꯦꯠꯇꯪ ꯑꯣꯖꯥ ꯃꯌꯥꯝꯒꯤꯁꯨ ꯍꯥꯏꯐꯦꯠꯇꯪ ꯍꯥꯞꯄꯤꯔꯣ꯫ ꯀꯔꯝꯕ ꯍꯥꯟꯅ ꯇꯧꯕꯤꯔꯒꯦ ꯍꯥꯏꯅꯣ? ꯑꯊꯨꯝꯕ ꯍꯥꯟꯅ ꯆꯥꯕ ꯌꯥꯔꯔꯣꯏ꯫ ꯑꯊꯨꯝꯕ ꯍꯥꯟꯅ ꯆꯥꯕꯤ ꯅꯠꯇꯕ ꯀꯩꯅꯣꯁꯦ, ꯑꯩꯈꯣꯏꯒꯤ ꯄ꯭ꯔꯖꯥ ꯃꯌꯥꯝꯗꯣ ꯑꯃꯨꯛꯇ ꯅꯝꯖꯟꯕꯤꯔꯣ꯫ ꯑꯗꯨꯝ ꯇꯧꯁꯤ, ꯇꯧꯁꯤ꯫ ꯑꯁ, ꯄ꯭ꯔꯖꯥ ꯃꯌꯥꯝꯒꯤ꯫ ꯄ꯭ꯔꯖꯥꯒꯤ꯫ ꯌꯥꯏ꯫ ꯍꯥꯎꯔꯦ, ꯏꯌꯥꯝꯕ꯫ ꯕꯣꯔꯥꯁꯤꯗꯤ ꯌꯥꯝ ꯐꯖꯔꯤꯌꯦ꯫ ꯑꯩ ꯕꯣꯔꯥ ꯑꯝꯇꯪ ꯂꯧꯈꯠꯀꯦ ꯌꯦꯡꯉꯣ꯫ ꯁꯤ ꯃꯌꯥꯝ, ꯄ꯭ꯔꯖꯥ ꯃꯌꯥꯝ, ꯁꯤ ꯌꯦꯡꯉꯣ, ꯁꯤ ꯕꯣꯔꯥꯁꯦ꯫ ꯑꯩ ꯍꯥꯏꯐꯦꯠꯇꯪ ꯕꯣꯔꯥꯁꯦ ꯍꯥꯎꯕ꯭ꯔꯥ ꯌꯦꯡꯁꯤ, ꯄ꯭ꯔꯖꯥ ꯃꯌꯥꯝ꯫ ꯍꯥꯎ꯫ ꯇꯤꯜꯍꯧ ꯀꯩꯀꯥ꯫ ꯇꯤꯜꯍꯧꯒꯤ ꯕꯣꯔꯥ꯫ ꯑꯗꯣ ꯄꯥꯛꯅꯝꯁꯤ ꯑꯝꯇꯪ ꯍꯥꯏꯐꯦꯠꯇꯪ ꯇ꯭ꯔꯥꯏ ꯇꯧꯔꯁꯤ, ꯏꯌꯥꯝꯕ꯫ ꯄꯥꯛꯅꯝꯁꯦ ꯍꯥꯏꯐꯦꯠꯇꯪ꯫ ꯄꯥꯛꯅꯝꯁꯤꯡꯁꯦ ꯍꯥꯟꯅꯗꯤ ꯌꯥꯎꯋꯦ, ꯑꯗꯨꯅ ꯀꯣꯝꯕꯣ ꯑꯣꯏꯅ ꯍꯥꯞꯇꯤ ꯍꯥꯞꯇꯕꯀꯣ꯫ ꯄꯥꯛꯅꯝꯁꯤꯡꯁꯦ ꯑꯩꯈꯣꯏ ꯃꯔꯛ ꯃꯔꯛꯇ ꯑꯗꯨꯝ ꯍꯥꯞꯄꯦ꯫ ꯁꯣ, ꯁꯦꯄꯔꯦꯠ ꯑꯣꯏꯅ ꯁ꯭ꯅꯦꯛꯁ ꯑꯣꯏꯅ ꯑꯣꯔꯗꯔ ꯇꯧꯕ ꯌꯥꯏ ꯅꯠꯇ꯭ꯔꯥ, ꯏꯌꯥꯝꯕꯁꯦ? ꯌꯥꯏ꯫ ꯑꯗꯨꯒ ꯍꯥꯎꯔꯦ꯫ ꯑꯦꯕ꯭ꯔꯤꯗꯦ ꯅꯠꯇꯦ꯫ ꯁ꯭ꯄꯦꯁꯦꯜ ꯗꯦ ꯍꯥꯏꯇꯥꯔꯦꯀꯣ꯫ ꯁ꯭ꯄꯦꯁꯦꯜ ꯗꯦ꯫ ꯋꯤꯀꯦꯟꯒꯨꯝꯕ꯫ ꯏꯟꯁꯇꯥꯗ ꯀꯩꯗ ꯑꯗꯨꯝ ꯂꯣꯏꯅꯃꯛ ꯐꯦꯁꯕꯨꯛꯇ ꯑꯞꯗꯦꯠ ꯇꯧꯔꯛꯀꯅꯤ꯫ ꯍꯌꯦꯡ ꯀꯩ ꯀꯩ ꯑꯥꯏꯇꯦꯝ ꯂꯩꯅꯤ ꯍꯥꯏꯕꯗꯨ ꯂꯣꯏꯅꯃꯛ꯫ ꯑꯁ, ꯑꯩꯁꯨ ꯑꯃꯨꯛꯇ ꯆꯥꯍꯧꯔꯒꯦ ꯃꯁꯤꯗꯤ ꯄꯥꯛꯅꯝꯁꯤꯗꯤ꯫ ꯄꯥꯛꯅꯝ ꯂꯩꯔꯦ ꯃꯌꯥꯝ ꯀꯣ꯫ ꯁꯥꯎ ꯌꯥꯗꯦ, ꯁꯤ ꯄꯥꯛꯅꯝꯁꯦ ꯍꯥꯎꯕ꯭ꯔꯥ ꯍꯥꯎꯇꯕ꯭ꯔꯥ ꯑꯩ ꯍꯥꯏꯇꯥꯔꯦ꯫ ꯄꯨꯔꯥ ꯌꯨꯝꯅꯤ ꯁꯤꯗꯤ꯫ ꯁꯤꯗꯤ ꯌꯥꯔꯦ꯫ ꯄ꯭ꯔꯣ ꯃꯦꯛꯁ꯫ ꯕꯣꯔꯥꯁꯨ ꯍꯥꯎꯔꯦ, ꯀꯩꯅꯣꯁꯨ ꯍꯥꯎꯔꯦ, ꯄꯥꯛꯅꯝꯁꯨ ꯍꯥꯎꯔꯦ꯫ ꯑꯇꯩ ꯃꯈꯥ ꯇꯥꯕ ꯑꯩꯈꯣꯏꯒꯤ ꯀꯩꯅꯣꯁꯦ, ꯉꯥꯒꯨꯝꯕꯁꯤꯁꯨ ꯑꯩꯈꯣꯏ ꯂꯣꯏ ꯇ꯭ꯔꯥꯏ ꯇꯧꯔꯦꯀꯣ꯫ ꯑꯗꯨꯒ ꯑꯩꯈꯣꯏ ꯀꯣꯝꯕꯣꯁꯤꯒ ꯆꯥꯔꯁꯦꯕꯀꯣ꯫ ꯑꯗꯣ ꯃꯣꯗꯨꯔꯖꯥꯟꯁꯤꯅ ꯍꯣꯔꯦꯟ ꯂꯣꯏꯔꯛꯄꯩꯁꯤꯗ ꯇꯧꯔꯁꯦ ꯃꯌꯥꯝ꯫ ꯅꯠꯇ꯭ꯔꯥ? ꯃꯣꯗꯣꯔꯖꯥꯟꯁꯨ ꯑꯣꯖꯥ ꯍꯣꯔꯦꯟ ꯂꯣꯏꯔꯛꯄꯩꯗꯣ ꯑꯗꯨꯋꯥꯏꯗ ꯑꯗꯨꯝ ꯇꯧꯔꯁꯦꯕ, ꯅꯠꯇ꯭ꯔꯥ? ꯍꯧꯖꯤꯛꯇꯤ ꯆꯥꯕꯩꯁꯦ ꯍꯧꯔꯁꯦꯕ ꯑꯩꯈꯣꯏ꯫ ꯆꯥꯛꯁꯦ ꯍꯧꯔꯁꯤꯅꯦꯀꯣ꯫ ꯁꯤꯁꯦ ꯃꯌꯥꯝ ꯆꯥꯛꯁꯤꯁꯨ ꯐ꯭ꯔꯣꯡ ꯐ꯭ꯔꯣꯡ ꯆꯥꯏ꯫ ꯉꯁꯤꯁꯦ ꯆꯥꯛꯁꯦ ꯍꯦꯛꯇ ꯗꯤꯃꯥꯟꯁꯦ ꯃꯤꯁꯦ ꯀ꯭ꯔꯤꯛ ꯀ꯭ꯔꯤꯛ ꯏꯟꯅꯔꯕꯅꯤ ꯉꯁꯥꯏ꯫ ꯇꯥꯔꯛꯎ ꯌꯥꯗ꯭ꯔꯦꯅꯦꯍꯦ꯫ ꯇꯥꯔꯛꯎꯗ꯫ ꯆꯥꯔꯁꯤꯀꯣ ꯃꯌꯥꯝ꯫ ꯉꯥꯁꯦ ꯂꯧꯊꯕ ꯍꯧꯔꯕꯅꯤꯀꯣ ꯃꯌꯥꯝ꯫ ꯑꯗꯣ ꯑꯝꯇ ꯉꯥꯁꯤꯗꯤ ꯑꯩ ꯐꯦꯚꯔꯦꯠ ꯑꯣꯜꯂꯦ꯫ ꯁꯤꯒꯤꯁꯦ ꯆꯥꯛꯈꯨꯝꯁꯤꯗꯤ ꯑꯟꯕꯤꯇꯦꯕꯜ ꯑꯣꯟꯈ꯭ꯔꯦ ꯁꯤ ꯉꯥꯁꯤꯗꯤꯀꯣ꯫ ꯁꯤ ꯑꯝꯇ ꯆꯥꯔꯁꯤꯁꯦ ꯃꯌꯥꯝ꯫ ꯁꯤ ꯌꯦꯡꯉꯣ ꯀꯃꯥꯏꯅ ꯇꯧꯒꯦ꯫ ꯑꯩꯒꯤ ꯑꯍꯥꯟꯕ ꯆꯥꯛꯈꯨꯝꯁꯦ ꯃꯌꯥꯝ, ꯄ꯭ꯔꯖꯥ ꯃꯌꯥꯝꯒꯤ꯫ ꯁꯤ ꯉꯥꯁꯤꯗꯤ ꯇꯣꯞ ꯆꯠꯄꯅꯤꯀꯣ꯫ ꯑꯩ ꯐꯥꯒꯤꯅꯦ ꯍꯥꯏꯅꯤ ꯃꯌꯥꯝ, ꯇ꯭ꯔꯥꯏ ꯇꯧꯕꯤꯌꯨ꯫ ꯁꯤꯃꯗꯤ ꯁꯤꯌꯣꯔ ꯁꯣꯠꯅꯦ꯫ ꯆꯥꯛꯀꯧꯕ ꯃꯅꯝ, ꯆꯥꯛꯀꯧꯕ, ꯆꯥꯛꯀꯧꯕ ꯃꯤꯁ ꯇꯧꯔꯤꯁꯦ ꯂꯥꯛꯑꯣ ꯃꯌꯥꯝ꯫ ꯌꯨꯝꯗ ꯊꯣꯡꯕꯗꯤ ꯃꯅꯝ ꯂꯥꯛꯇꯕꯅꯤ ꯁꯨꯝꯕꯁꯦ꯫ ꯑꯩꯌꯥꯅꯦ ꯍꯦꯛꯇ ꯀꯤꯂꯣꯁꯦ ꯀꯌꯥꯃꯨꯛ ꯊꯣꯡꯒꯦ ꯑꯣꯖꯥꯁꯦ? ꯀꯤꯂꯣꯁꯦ ꯑꯃꯨꯛꯇꯪ꯫ ꯀꯤꯂꯣ 10 ꯊꯣꯡꯕꯒ ꯀꯤꯂꯣ 1 ꯊꯣꯡꯕ ꯌꯥꯝ ꯈꯦꯠꯅꯕꯅꯤꯗ ꯃꯌꯥꯝ꯫ ꯑꯗꯨꯅ ꯁꯤꯒꯤ ꯍꯣꯝꯂꯤ ꯚꯥꯏꯕ ꯅꯠꯇ꯭ꯔꯒ ꯑꯩꯈꯣꯏ ꯆꯥꯛꯀꯧꯕꯒꯤ ꯚꯥꯏꯕ ꯍꯥꯏꯇꯥꯔꯦ, ꯑꯩꯍꯥꯛꯀꯤ ꯀꯩꯅꯣꯁꯦ, ꯃꯍꯥꯎꯁꯦ ꯂꯧꯅꯤꯡꯉꯗꯤ ꯁꯣꯏꯗꯅ ꯂꯥꯛꯄꯤꯌꯨ ꯁꯤꯁꯦ꯫ ꯁꯤꯗꯤ ꯌꯥꯔꯦ꯫ ꯁꯤꯡꯖꯨꯁꯨ ꯂꯩꯔꯦ꯫ ꯁꯤꯡꯖꯨꯁꯤꯗ ꯑꯩꯈꯣꯏꯒꯤ ꯀꯩꯅꯣꯁꯨ ꯌꯥꯎꯔꯕꯅꯦ, ꯊꯝꯕꯧ ꯀꯩꯀꯥ꯫ ꯍꯥꯎꯔꯦ꯫ ꯊꯝꯕꯧꯁꯨ, ꯑꯗꯩ ꯃꯤꯃꯤ ꯈꯔꯁꯨ ꯌꯥꯎꯔꯦ ꯁꯦ꯫ ꯁꯤꯡꯖꯨꯁꯦ ꯍꯥꯎꯔꯦ ꯌꯥꯝ꯫ ꯁꯤꯡꯖꯨ is good. Good combo. ꯑꯔꯣꯏꯕ ꯑꯣꯏꯅ ꯁꯦ ꯀꯩꯅꯣꯝ ꯂꯥꯛꯑꯦ, ꯃꯣꯗꯣꯔꯖꯥꯟꯁꯦ ꯍꯥꯏꯐꯦꯠꯇꯪ ꯆꯥꯛꯇ ꯊꯥꯗꯔꯒ ꯌꯦꯡꯉꯁꯦꯀꯣ꯫ ꯁꯨꯃꯥꯏꯅ ꯇꯧꯔ ꯆꯥꯟꯅꯗꯥꯏꯅꯦ? ꯆꯥꯛ ꯃꯇꯞ ꯈꯥ ꯊꯝꯃꯕꯅꯦ ꯁꯤ ꯇꯧꯔꯒ꯫ ꯔꯣꯁꯁꯦ ꯂꯩꯕ꯭ꯔꯥ ꯂꯩꯇꯕ꯭ꯔꯥꯁꯦ ꯑꯗꯨꯝ ꯍꯥꯏꯔꯛꯑꯒꯦꯀꯣ ꯃꯌꯥꯝ꯫ ꯊꯝꯒꯦ꯫ ꯁꯤꯗ ꯀꯣꯟꯅ ꯑꯃꯨꯛ ꯂꯣꯏꯁꯤꯜꯂꯁꯨ ꯌꯥꯏ꯫ ꯑꯣ꯫ ꯑꯩꯈꯣꯏꯒꯤ ꯗꯦꯖꯔꯠ ꯍꯥꯏꯇꯥꯔꯦ꯫ ꯄ꯭ꯔꯖꯥ ꯃꯌꯥꯝ, ꯑꯩꯈꯣꯏꯒꯤ ꯗꯦꯖꯔꯠꯁꯦ ꯃꯣꯗꯣꯔꯖꯥꯟ ꯁ꯭ꯄꯦꯁꯦꯜ꯫ ꯃꯅꯝ ꯑꯃ ꯂꯩꯌꯦ ꯑꯣꯖꯥ꯫ ꯁꯪꯒꯣꯝ ꯈꯦꯔ ꯑꯗꯨ ꯑꯗꯥ ꯅꯠꯇꯦꯀꯣ, ꯁꯤ ꯃꯣꯗꯣꯔꯖꯥꯟ ꯍꯥꯏꯁꯦ ꯁ꯭ꯄꯦꯁꯦꯜꯅꯦ꯫ ꯁꯤ ꯌꯥꯝ ꯀꯟꯅ ꯇꯧꯗꯕ ꯃꯐꯝ ꯈꯨꯗꯤꯡꯃꯛꯇ ꯐꯪꯗꯕꯅꯦ ꯁꯦ꯫ ꯑꯦꯟ ꯀꯩ ꯍꯥꯏꯇꯥꯔꯦ, ꯃꯥ ꯑꯦꯔꯣꯃꯥꯁꯤꯗꯤ ꯆꯥꯛꯀ ꯇꯣꯠꯂ ꯆꯥꯔꯗꯤ ꯑꯜꯇꯤꯃꯦꯠ꯫ ꯇ꯭ꯔꯥꯏ ꯇꯧꯕꯤꯔꯣ ꯑꯣꯖꯥ ꯑꯗꯨꯗꯣ꯫ ꯁꯨꯄꯔ꯫ ꯁꯨꯄꯔꯅꯦ, ꯁꯨꯄꯔꯁꯨ ꯁꯨꯄꯔ꯫ ꯁꯤ ꯌꯦꯡꯉꯣ, ꯑꯗꯣ ꯃꯅꯝ ꯑꯃ ꯊꯣꯛꯏ꯫ ꯀꯩ ꯀꯩꯅꯣ ꯌꯥꯝ ꯅꯨꯡꯁꯤ ꯃꯅꯝ꯫ ꯗꯦꯗꯂꯤ ꯀꯣꯝꯕꯣ ꯑꯃ ꯇꯧꯈ꯭ꯔꯦ ꯉꯁꯤꯗꯤ꯫ ꯄꯨꯔꯥ ꯐꯤꯅꯤꯁꯅꯦ ꯉꯁꯤꯗꯤ꯫ ꯃꯩ ꯇꯥꯈ꯭ꯔꯦ꯫ ꯈ꯭ꯋꯥꯏ ꯑꯍꯥꯎꯕ ꯀꯩꯅꯣ ꯍꯥꯏꯔꯗꯤ ꯑꯩꯒꯤꯗꯤ, ꯑꯩ ꯍꯥꯏ ꯇꯥꯔꯗꯤ ꯑꯩꯈꯣꯏ ꯃꯣꯗꯨꯔꯖꯥꯟꯁꯦ꯫ ꯃꯣꯗꯨꯔꯖꯥꯟꯁꯤꯅ ꯇꯣꯞ ꯆꯠꯈ꯭ꯔꯦ꯫ ꯑꯧ꯫ ꯃꯣꯗꯨꯔꯖꯥꯟꯁꯤꯅ ꯇꯣꯞ ꯆꯠꯈ꯭ꯔꯦ꯫ ꯈ꯭ꯋꯥꯏ ꯍꯥꯎꯕ꯫ ꯑꯗꯣ ꯄꯨꯈꯝꯁꯦ ꯌꯦꯡꯕꯤꯔꯣ꯫ ꯄꯨꯔꯥ ꯍꯥꯡꯉꯦꯀꯣ꯫ ꯉꯥꯗꯣ ꯂꯣꯏꯁꯟꯈ꯭ꯔꯦ꯫ ꯍꯋꯥꯏ ꯑꯃꯨꯛ ꯑꯦꯛꯁꯇ꯭ꯔꯥ ꯀꯧꯔꯦ꯫ ꯉꯁꯥꯏ ꯀꯣꯝꯕꯣꯗꯣ ꯕꯤꯐꯣꯔ ꯑꯦꯟ ꯑꯥꯐꯇꯔ ꯑꯗꯨꯝ ꯌꯦꯡꯕꯤꯔꯣ ꯃꯌꯥꯝ꯫ ꯑꯗꯒꯤ ꯁꯣꯝꯗ ꯈꯔ ꯎꯇꯤ ꯈꯔ ꯂꯦꯝꯃꯤ꯫ ꯑꯦꯟ ꯑꯦꯛꯁꯇ꯭ꯔꯥ ꯑꯩꯈꯣꯏ ꯀꯩꯅꯣꯗꯣ ꯂꯧꯔꯦ, ꯆꯥꯛꯁꯨ ꯂꯧꯔꯦ, ꯆꯥꯛꯁꯨ ꯆꯥꯊꯣꯛꯈ꯭ꯔꯦ꯫ ꯕꯠ ꯃꯣꯗꯨꯔꯖꯥꯟꯁꯤꯗꯤ ꯑꯜꯇꯤꯃꯦꯠ, ꯈ꯭ꯋꯥꯏ ꯍꯥꯎꯕꯁꯦ ꯃꯣꯗꯨꯔꯖꯥꯟ ꯅꯝꯕꯔ 1 ꯍꯥꯏꯇꯥꯔꯦ꯫ ꯔꯤꯀꯃꯦꯟꯗꯦꯠ, ꯃꯆ ꯔꯤꯀꯃꯦꯟꯗꯦꯠ꯫ ꯄꯨꯔꯥ ꯍꯦꯚꯤ ꯃꯤꯜ ꯑꯃ ꯇꯧ ꯂꯣꯏꯔꯒ ꯍꯧꯖꯤꯛꯀꯣ ꯉꯁꯤꯒꯤ ꯑꯍꯥꯟꯕ ꯃꯤꯜ ꯍꯥꯏꯒꯗ꯭ꯔꯥ, ꯑꯔꯣꯏꯕ ꯃꯤꯜꯁꯦ꯫ ꯍꯥ ꯑꯣꯖꯥ, ꯉꯁꯤꯗꯤ ꯗꯦꯗꯂꯤ ꯇꯥꯔꯦ꯫ ꯉꯥꯒꯤ ꯀꯣꯝꯕꯣ, ꯉꯥ ꯍꯥꯏꯗꯤ ꯑꯩꯈꯣꯏ ꯑꯩꯒꯥꯟ ꯊꯣꯡꯕ ꯉꯥ, ꯑꯗꯒꯤ ꯃꯣꯗꯨꯔꯖꯥꯟ꯫ ꯅꯦꯛꯁ ꯇꯥꯏꯝꯗ ꯑꯦꯅꯤ ꯇꯥꯏꯝ ꯃꯣꯗꯨꯔꯖꯥꯟ ꯍꯥꯞꯄꯛꯑꯕꯀꯣ ꯃꯌꯥꯝ ꯁꯣꯏꯗꯅꯃꯛꯀꯤꯀꯣ, ꯁꯨꯡꯁꯣꯏ ꯁꯣꯏꯗꯅꯃꯛꯀꯤ ꯂꯥꯛꯄꯤꯌꯨ꯫ ꯃꯣꯗꯨꯔꯖꯥꯟꯗꯨꯃꯗꯤ ꯃꯤꯁ ꯁꯨꯡꯇꯧ ꯇꯧꯕꯤꯔꯨꯅꯨ꯫ ꯉꯥ ꯐꯥꯎꯗꯤ ꯏꯁꯥꯅ ꯊꯣꯡ ꯑꯣꯏꯔꯝꯒꯅꯤ꯫ ꯃꯣꯗꯨꯔꯖꯥꯟꯗꯨꯒꯤ ꯃꯥꯒꯤ ꯇꯣꯉꯥꯟꯕ ꯑꯦꯔꯣꯃꯥ ꯑꯃ ꯊꯣꯛ ꯂꯩꯌꯦ, ꯑꯗꯨꯒꯨꯝꯕꯗꯤ ꯃꯤꯁ ꯇꯧꯕ ꯌꯥꯗꯦ꯫ ꯃꯣꯗꯨꯔꯖꯥꯟ, ꯄꯥꯛꯅꯝ, ꯕꯣꯔꯥ ꯅꯨꯡꯂꯥ ꯂꯣꯏꯅꯃꯛ ꯇꯣꯞ, ꯇꯣꯞ, ꯇꯣꯞ꯫ ꯍꯥꯎꯔꯦ ꯉꯁꯤꯗꯤ, ꯃꯩ ꯇꯥꯈ꯭ꯔꯦ꯫ ꯑꯗꯨꯝ ꯐꯣꯂꯣ ꯇꯧꯕꯤꯌꯨ ꯏꯟꯁꯇꯥꯒ꯭ꯔꯥꯝꯗ, ꯑꯗꯨꯝ ꯑꯩꯈꯣꯏ ꯑꯗꯨꯝ ꯑꯞꯗꯦꯠ ꯂꯥꯛꯀꯅꯤ꯫ ꯑꯦꯟ ꯐꯣꯔ ꯁꯤꯌꯣꯔ ꯃꯣꯗꯨꯔꯖꯥꯟꯁꯤꯃꯗꯤ ꯁꯣꯏꯗꯅꯃꯛꯀꯤ ꯇ꯭ꯔꯥꯏ ꯇꯧ ꯂꯥꯛꯄꯤꯌꯨ꯫ ꯉꯥ ꯌꯥꯝ ꯅꯨꯡꯁꯤꯕ ꯋꯥꯔꯤ ꯑꯃꯅ ꯑꯩꯈꯣꯏ ꯏꯅꯥꯎꯁꯤꯡ ꯂꯩꯔꯤꯕ ꯆꯥꯛꯈꯨꯝꯒꯤ ꯑꯩꯈꯣꯏꯒꯤ ꯑꯦꯝꯄ꯭ꯂꯣꯌꯤ, ꯑꯩꯈꯣꯏ ꯁ꯭ꯇꯥꯐ ꯃꯌꯥꯝꯁꯤꯅ ꯉꯁꯤ ꯃꯈꯣꯏꯒꯤ ꯀꯔꯤ ꯍꯥꯏꯇꯥꯔꯦ, ꯕꯣꯅꯁꯀꯨꯝꯕ ꯈꯔ ꯂꯥꯛꯄ, ꯃꯈꯣꯏꯒꯤ ꯑꯉꯝꯕ ꯕꯣꯅꯁꯇꯨꯗꯒꯤ ꯃꯈꯣꯏꯅ ꯑꯉꯝꯕ ꯈꯔ ꯇꯧꯔꯛꯀꯅꯤ ꯍꯥꯏ ꯂꯩ꯫ ꯁꯤꯗ BK ꯂꯩꯔꯛꯇꯣ ꯃꯌꯥꯝ ꯀꯥꯞꯄꯛꯇꯣꯏ ꯅꯠꯇ꯭ꯔꯣ? ꯀꯥꯞꯄꯛꯇꯣꯏꯅꯤ, ꯀꯥꯞꯄꯛꯇꯣꯏꯅꯤ꯫ ꯃꯣꯏꯅ ꯀꯥꯞꯀꯅꯤ ꯈꯣꯠꯀꯅꯤ꯫ ꯑꯩ ꯉꯁꯥꯏ ꯊꯦꯡꯕꯐꯥꯎ ꯉꯥꯏ ꯂꯩꯔꯝꯃꯦ꯫ ꯑꯗꯨꯒꯤ ꯌꯦꯡꯉꯣ, ꯑꯇꯣꯞꯄ ꯁ꯭ꯇꯥꯐ ꯑꯉꯥꯡꯁꯨ ꯂꯩꯔꯤ ꯃꯣꯏ ꯃꯊꯛꯇ꯫ ꯑꯗꯣ ꯃꯌꯥꯝ ꯑꯞꯗꯦꯠ ꯇꯧꯔꯒꯦꯀꯣ꯫ ꯍꯜꯂꯣ꯫ ꯅꯠꯇ꯭ꯔꯥ? BK? ꯃꯥꯅꯦ꯫ ꯅꯪ ꯆꯠꯂꯗꯕ꯭ꯔꯣ? ꯑꯩꯁꯦ ꯉꯁꯤ ꯊꯕꯛ ꯈꯔ ꯂꯩꯕ, ꯑꯗꯨꯅ ꯆꯠꯂꯝꯕ꯫ ꯍꯜꯂꯣ꯫ ꯐꯔꯦ, ꯐꯔꯦ, ꯑꯗꯨꯗꯤ ꯑꯃꯨꯛ ꯎꯅꯔꯁꯤꯀꯣ꯫ ꯇꯦꯛꯁ ꯇꯧꯔꯣ, ꯇꯦꯛꯁ ꯇꯧꯔꯣ꯫ ꯅꯪꯁꯦ ꯂꯨꯄꯥ ꯀꯌꯥ ꯈꯥꯏꯗꯣꯏꯅꯣ ꯍꯥꯏꯔꯣ? ꯉꯁꯥꯏ ꯑꯩꯈꯣꯏ ꯋꯥꯔꯤ ꯍꯥꯏꯅꯈꯤꯕꯗꯣ, ꯌꯥꯅꯈꯤꯕ ꯃꯇꯨꯡ ꯏꯟꯅ꯫ ꯀꯌꯥ ꯄꯤꯌꯨ ꯍꯥꯏꯅꯣ? ꯑꯗꯨꯕꯨꯗꯤ ꯑꯩꯈꯣꯏ ꯒ꯭ꯔꯨꯞꯇꯒꯤ ꯄꯨꯔꯥ ꯂꯥꯛꯑꯅꯤ꯫ ꯑꯗꯣ thank you ꯍꯥꯏꯇꯥꯔꯦ ꯔꯥꯍꯨꯜꯀꯣ꯫ ꯑꯩꯈꯣꯏ ꯔꯥꯍꯨꯜ ꯑꯅꯩꯕꯁꯦ꯫ Thank you. ꯑꯩꯈꯣꯏ ꯃꯈꯣꯏ ꯃꯌꯥꯝꯕ ꯆꯨꯡꯔꯦꯡꯒꯤꯗꯃꯛꯇ꯫ ꯑꯁ, ꯌꯥꯝ ꯄꯥꯏꯔꯦꯀꯣ ꯅꯪ꯫ ꯅꯪ ꯄꯤꯊꯣꯛꯑꯝꯃꯁꯤꯔꯥ?